ꯑꯁ! ꯅꯅꯥꯎ ꯑꯇꯣꯝꯕꯅ ꯗꯥꯛꯇꯔ ꯀꯧꯕ ꯆꯠꯈꯤꯕꯗꯨꯕꯨ ꯂꯥꯛꯇ꯭ꯔꯤꯕ꯭ꯔꯥꯅꯦꯍꯦ? ꯑꯩꯕꯨ ꯄꯨꯛꯁꯦ ꯁꯥꯎꯒꯠꯄꯅ ꯁꯤꯗꯧꯔꯦꯅꯦꯍꯦ! ꯄꯥꯕ, ꯂꯥꯛꯑꯅꯤ ꯀꯩꯗꯧꯔꯦ? ꯉꯥꯏꯍꯥꯛꯇꯗꯤ ꯈꯥꯡꯁꯤ ꯀꯩꯗꯧꯔꯦ? ꯈꯥꯡꯒꯦ, ꯈꯥꯡꯒꯦꯀꯣ, ꯏꯄꯥ ꯈꯥꯡꯒꯦ, ꯏꯄꯥ ꯐꯤ ꯃꯥꯡꯗ꯭ꯔꯤꯐꯥꯎ ꯈꯥꯡꯒꯦꯀꯣ꯫ ꯑꯩꯈꯣꯏ ꯄꯥꯕꯁꯨ ꯃꯣꯔꯣꯛꯇꯨ ꯁꯥꯏ ꯈꯪꯉꯗꯤ ꯆꯥꯗꯅ ꯇꯣꯛ ꯌꯥꯗ꯭ꯔꯣ? ꯑꯗꯨꯅꯤ꯫ ꯍꯩ, ꯁꯛꯇꯥ ꯊꯤꯌꯥ! ꯅꯨꯄꯤ ꯅꯪꯕꯣ! ꯇꯪꯈꯥꯏ ꯁꯤꯕꯣ! ꯀꯩꯀꯥꯟꯗꯕꯗ! ꯍꯛꯆꯥꯡ ꯍꯛꯆꯥꯡ ꯉꯝꯗꯕꯅꯦ! ꯅꯪꯉꯣꯟꯗ ꯇꯥꯏꯅꯔꯛꯇꯅ ꯅꯪ ꯁꯤꯐꯝ ꯅꯥꯐꯝ ꯈꯪꯉꯣꯏ ꯍꯦ! ꯄꯥꯕ, ꯃꯣꯔꯣꯛꯇꯨ ꯑꯩꯅ ꯊꯥꯛꯀꯦꯅ ꯊꯥꯛꯄ ꯅꯠꯇꯦ꯫ ꯍꯦ, ꯊꯨꯝ ꯂꯩꯌꯨ! ꯅꯁꯛꯇꯨ ꯑꯝꯇ ꯌꯦꯡꯅꯤꯡꯗꯦ ꯍꯦ! ꯍꯤꯡꯆꯥꯕꯤꯁꯤꯡꯁꯤꯗꯤ! ꯆꯠꯂꯣ, ꯆꯠꯂꯣ, ꯆꯠꯂꯣ! ꯑꯩꯅ ꯉꯥꯡꯒꯅꯨ ꯍꯥꯏꯗ꯭ꯔꯣ? ꯍꯥ? ꯑꯩ ꯁꯥꯎꯊꯤꯒ ꯆꯪꯉꯨ, ꯆꯠꯂꯣ꯫ ꯆꯠꯂꯣ! ꯏꯁ, ꯅꯪ ꯅꯨꯄꯤꯗ ꯉꯥꯡꯉꯦꯅ ꯁꯥꯎꯔꯤꯔꯣ? ꯍꯥ? ꯇꯪꯈꯥꯏ ꯁꯤꯕ? ꯅꯪꯅ ꯁꯥꯎꯔꯒ ꯃꯣꯟꯗꯣ ꯐꯨꯔꯨꯒꯦꯔꯣ? ꯍꯥ? ꯅꯪꯅ ꯁꯥꯎꯔꯒ ꯃꯣꯟꯗꯣ ꯐꯨꯔꯨꯒꯦꯔꯣ? ꯊꯤꯕꯣꯡ ꯌꯥꯎꯁꯤꯗꯤ꯫ ꯄꯥꯕ, ꯉꯥꯏꯍꯥꯛꯇꯁꯨ ꯇꯨꯃꯤꯟꯅ ꯉꯥꯏꯍꯥꯛꯇ ꯂꯩꯁꯤ, ꯉꯥꯏꯍꯥꯛꯇ ꯄꯣꯊꯥꯕꯤꯌꯨ꯫ ꯂꯥꯛꯑꯅꯤ꯫ ꯏꯁ, ꯏꯁ, ꯏꯁ꯫ ꯑꯋꯣꯄꯥ! ꯅꯪꯁꯨꯅꯤꯅꯦ ꯏꯕꯨꯡꯉꯣ, ꯅꯪ ꯂꯧꯗꯅ ꯅꯈꯥ ꯊꯥꯕ ꯅꯅꯥꯎꯁꯤꯡꯁꯦ ꯂꯣꯏꯅꯃꯛ ꯇꯪꯈꯥꯏ ꯁꯤꯔꯦꯅꯦꯍꯦ꯫ ꯏꯁ, ꯑꯩꯉꯣꯟꯗ ꯑꯣꯟꯁꯤꯜꯂꯛꯑꯦꯅꯦ ꯇꯧꯔꯤꯁꯦ꯫ ꯄꯥꯕꯁꯨꯅꯦ, ꯑꯩꯈꯣꯏꯗ ꯇꯥꯏꯅꯕꯤꯕꯁꯦ ꯈꯔꯁꯨ ꯍꯦꯟꯃꯟꯈ꯭ꯔꯕꯅꯤ꯫ ꯃꯥꯏ ꯃꯥꯏ ꯅꯤꯄꯥ ꯉꯥꯡꯉꯤ ꯀꯥꯏꯗꯅ ꯁꯥꯎꯔꯛꯏꯕꯅꯤꯅꯦ꯫ ꯍꯥꯏ ꯆꯠꯂꯣ, ꯅꯝꯊꯤꯕꯤ ꯁꯥ! ꯆꯠꯂꯣ, ꯅꯁꯛꯇꯨ ꯌꯦꯡꯅꯤꯡꯗꯦ ꯍꯦ! ꯆꯠꯂꯣ, ꯆꯠꯂꯣ ꯇꯥ! ꯆꯪꯉꯨ, ꯆꯪꯉꯨ, ꯆꯪꯉꯨ꯫ ꯑꯩꯉꯣꯟꯗ ꯆꯤꯟꯊꯛꯇ ꯈꯨꯝꯃꯗ꯭ꯔꯥ? ꯆꯠꯂꯣ! ꯌꯦꯡꯅꯤꯡꯗꯦ, ꯆꯠꯂꯣ! ꯑꯩꯈꯣꯏ ꯄꯥꯕꯁꯤꯅꯅꯦ, ꯄꯪꯁꯥꯎꯗ ꯁꯥꯎꯕ꯫ ꯁꯦ, ꯉꯥꯛꯇ ꯐꯖꯅ ꯍꯤꯞꯊꯧꯁꯦ꯫ ꯍꯥꯏ, ꯆꯠꯂꯣ, ꯆꯠꯂꯣ! ꯁꯦ, ꯑꯃꯨꯛꯇ ꯍꯤꯞꯊꯧꯕ꯫ ꯑꯩꯉꯣꯟꯗ ꯊꯦꯝꯃꯛꯀꯅꯨ꯫ ꯅꯪ ꯅꯨꯄꯤꯗꯨꯝ ꯊꯦꯝꯃꯨ ꯆꯣ꯫ ꯁꯤꯒꯤ ꯖꯟꯁꯤꯡꯁꯤꯗꯤ꯫ ꯆꯠꯂꯣꯍꯦ, ꯆꯠꯂꯣꯍꯦ꯫ ꯑꯥꯗ ꯆꯠꯂꯣ꯫ ꯅꯪ ꯅꯨꯄꯤꯗꯨꯝ ꯊꯦꯝꯃꯨ ꯆꯣ꯫ ꯆꯠꯂꯣ, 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 ꯆꯠꯂꯣ꯫ ꯍꯧꯔꯣ, ꯅꯊꯟꯅ ꯍꯧꯔꯣ꯫ ꯇꯣꯛꯑꯦ꯫ ꯅꯊꯟꯅ ꯍꯧꯔꯣ꯫ ꯀꯔꯤꯅꯣ ꯑꯩꯈꯣꯏ ꯏꯃꯨꯡꯗ ꯇꯧꯔꯤꯁꯤ? ꯀꯔꯤ ꯀꯨꯝꯍꯩꯅꯣ? ꯑꯩ ꯇꯥꯗ꯭ꯔꯦꯕ꯫ ꯅꯪ ꯍꯧꯖꯤꯛꯐꯥꯎ ꯈꯪꯗ꯭ꯔꯤꯕꯣ? ꯅꯪ ꯍꯧꯖꯤꯛꯐꯥꯎ ꯈꯪꯗ꯭ꯔꯤꯕꯣ? ꯇꯪꯈꯥꯏ ꯁꯤꯕ ꯍꯥꯏꯁꯦ, ꯁꯦ, ꯁꯦ, ꯁꯦ꯫ ꯇꯪꯈꯥꯏ ꯁꯤꯕꯒꯤ꯫ ꯑꯩ ꯄꯦꯜꯂꯦꯀꯣ ꯑꯩ꯫ ꯍꯩ, ꯄꯦꯜꯂꯕ꯭ꯔꯣ? ꯍꯥ? ꯅꯃꯥꯏꯗꯨ ꯄꯨ ꯉꯝꯃꯔꯣꯏꯅꯦ꯫ ꯄꯦꯜꯂꯕ꯭ꯔꯣ? ꯄꯥꯕ! ꯑꯣ, ꯄꯥꯕ! ꯍꯩ! ꯑꯩ ꯁꯣꯝꯗ ꯂꯩꯔꯦꯅꯦ ꯍꯩ! ꯁꯤꯗ ꯂꯥꯎꯅꯦ ꯍꯩ! ꯁꯤꯗꯅ ꯈꯔ ꯍꯥꯡꯒꯦꯅ ꯂꯩꯕꯅꯤꯅ꯫ ꯗꯣꯛꯇꯔ ꯂꯥꯛꯑꯅꯤ, ꯄꯥꯕ꯫ ꯗꯥꯛꯇꯔꯒ ꯂꯥꯛꯃꯤꯟꯅꯧ ꯍꯥꯏꯔꯒ ꯀꯩꯗꯧꯕꯩ ꯂꯥꯛꯃꯤꯟꯅꯗ꯭ꯔꯤꯕ? ꯅꯪꯉꯣꯟꯗ ꯂꯥꯛꯃꯤꯟꯅꯧ ꯍꯥꯏꯕ ꯅꯠꯇ꯭ꯔꯣ? ꯃꯤ ꯑꯅꯥꯕ ꯑꯃ ꯌꯦꯡꯍꯧꯔꯤ, ꯄꯥꯕ꯫ ꯑꯅꯥꯕ ꯌꯦꯡꯍꯧꯔꯤꯌꯦ? ꯃꯥ ꯃꯈꯣꯡ ꯀꯌꯥꯔꯛ ꯍꯥꯝꯃꯒꯦ, ꯍꯤꯗꯥꯛꯁꯨ ꯃꯥ ꯄꯨꯔꯛꯑꯒꯦꯅ ꯍꯥꯏꯔꯛꯑꯦ꯫ ꯑꯗ ꯑꯩꯅ ꯃꯉꯥ ꯇꯔꯨꯛꯇꯤ ꯍꯥꯝꯍꯧꯔꯦꯅ ꯍꯥꯏꯕ꯫ ꯀꯔꯤ? ꯃꯉꯥ ꯇꯔꯨꯛ ꯑꯣꯏꯗꯦ, 10ꯔꯒ ꯍꯦꯟꯅ ꯍꯥꯝꯃꯕ ꯑꯩꯕꯨ? ꯀꯔꯤ? ꯃꯉꯥ ꯇꯔꯨꯛ ꯑꯣꯏꯗꯤ ꯀꯔꯤ? ꯑꯗꯨ ꯉꯁꯥꯏꯗꯒꯤ ꯇꯥꯆꯧꯒ ꯇꯌꯥꯏ ꯀꯩꯗꯧ ꯂꯩꯒꯦꯕ? ꯇꯥꯆꯧ! ꯀꯧꯊꯣꯛꯎꯔꯅꯨ! ꯑꯩ ꯍꯧꯖꯤꯛꯇ ꯋꯥꯅ ꯇꯥꯟꯁꯤꯟꯈꯤꯗ ꯉꯥꯏꯔꯤꯕꯅꯦ꯫ ꯇꯧꯔꯦꯗꯣ, ꯑꯃꯨꯛꯁꯨ ꯍꯥꯝꯗꯣꯔꯦꯗꯣ꯫ ꯍꯩ, ꯍꯟꯗꯣꯛ, ꯍꯟꯗꯣꯛꯎꯅꯦ, ꯍꯩ, ꯅꯪꯗ ꯇꯥꯔꯦꯅꯦ꯫ ꯄꯥꯕ!